ꯌꯦꯡꯕꯤꯌꯨ ꯃꯌꯥꯝꯕꯨ ꯑꯍꯥꯟꯕꯃꯛꯇꯗ ꯂꯤꯇꯔꯁ ꯃꯨꯛꯕꯥꯡꯅ ꯏꯀꯣꯛꯅꯅ ꯈꯨꯔꯨꯝꯖꯔꯤ ꯉꯁꯤꯗꯤ ꯃꯌꯥꯝꯅ ꯕꯤꯐ ꯑꯣꯏꯅ ꯄꯨꯖꯔꯛꯑꯦ ꯁꯤꯗ ꯆꯝꯄ꯭ꯔꯥꯁꯨ ꯂꯩꯔꯦ ꯇꯤꯜꯍꯧ ꯑꯗꯩ ꯁꯥ ꯃꯔꯣꯏ ꯂꯩꯔꯦ ꯏꯟꯖꯥꯡ ꯃꯍꯤ ꯑꯗꯨꯗꯤ ꯉꯁꯤꯗꯤ ꯏꯇꯣꯝꯇ ꯇꯥꯔꯦ ꯀꯨꯀꯔ ꯀꯥꯝꯃꯛꯇꯣꯔꯦ ꯉꯁꯤꯗꯤ ꯏꯇꯣꯝꯇ ꯇꯥꯔꯦ ꯃꯌꯥꯝ ꯑꯗꯨꯗꯤ ꯆꯥꯕ ꯍꯧꯅꯕ ꯇꯧꯔꯒꯦ ꯃꯍꯤꯁꯦ ꯍꯥꯟꯅ ꯍꯩꯖꯤꯜꯂꯒꯦ ꯃꯈꯥ ꯊꯝꯕ Alright. Alright. ꯃꯌꯥꯝꯅ ꯑꯍꯟ ꯌꯥꯎꯍꯜꯂꯣ ꯍꯥꯏꯕꯗꯣ ꯍꯧꯖꯤꯛꯇꯤ ꯑꯍꯟꯗꯣ ꯀꯩꯅꯣ ꯇꯧꯕ ꯃꯣꯏ ꯏꯃꯨꯡꯒꯤ ꯃꯤ ꯂꯩꯇꯕ ꯌꯥꯎꯋꯦꯕꯀꯣ ꯑꯗꯨꯅ ꯃꯇꯝ ꯈꯔ ꯚꯤꯗꯤꯑꯣ ꯂꯦꯞꯈꯤꯅꯤ ꯃꯥ ꯑꯗꯨꯒ ꯁꯣꯏꯅ ꯇꯧꯖꯔꯛꯀꯦ ꯑꯉꯥꯡꯈꯩꯁꯨ ꯅꯝꯖ ꯌꯥꯗ꯭ꯔꯦꯈꯤꯇꯪ ꯂꯩꯊꯣꯛꯑꯦ ꯁꯥꯎꯟꯁꯦ ꯃꯣꯏ ꯚꯤꯗꯤꯑꯣ ꯌꯥꯎꯗꯣꯏꯁꯦ ꯌꯥꯎꯅꯤꯡꯗꯕꯩ ꯅꯠꯇꯦꯗ ꯐꯥꯒꯤ ꯇꯧꯕꯅꯤ ꯃꯣꯏ ꯆꯥꯛ ꯆꯥꯅꯕ ꯀꯩꯀꯩ ꯆꯠꯅꯔꯨꯕ ꯑꯗꯨꯒꯤ ꯃꯕꯨꯛ ꯊꯟꯅꯩꯌꯦꯅ ꯁꯤ ꯃꯔꯨ ꯑꯣꯏꯕ ꯈꯔ ꯊꯝꯈ꯭ꯔꯒ
ꯃꯔꯨꯁꯤ ꯑꯃ ꯁꯥꯏꯔꯕ ꯃꯔꯨꯗꯨꯅꯦꯕ ꯏꯇꯣꯝ ꯆꯥꯕꯗꯤ ꯋꯥꯁꯦ ꯀꯌꯥ ꯉꯥꯡ ꯍꯩꯇ꯭ꯔꯕꯅꯤꯅ ꯇꯨꯃꯤꯟꯅ ꯑꯗꯨꯝ ꯆꯥꯔꯦ
Ini kayak juga. ꯃꯌꯥꯝꯗꯨꯗꯤ ꯆꯥꯕꯁꯨ ꯂꯣꯏꯔꯕꯅꯤꯅ ꯚꯤꯗꯤꯑꯣꯁꯦ ꯂꯣꯏꯁꯟ ꯇꯧꯔꯁꯦ ꯑꯁ ꯄꯤꯛ ꯊꯜꯂꯦ ꯕꯥꯏ ꯕꯥꯏ